ꯊꯥ ꯑꯁꯤꯒꯤ 22ꯗ ꯂꯥꯜꯍꯧꯂꯨꯞ KCP ꯐꯤꯉꯥꯡ ꯂꯥꯟꯃꯤꯒꯤ ꯐꯦꯁꯕꯨꯛ ꯄꯦꯖ ꯑꯃꯗ ꯅꯤꯡꯊꯧꯖꯝ ꯔꯣꯕꯦꯟꯕꯨ ꯀꯨꯀꯤ ꯅꯥꯔꯀꯣ ꯇꯦꯔꯣꯔꯤꯁꯠꯁꯤꯡꯒ ꯃꯔꯤ ꯂꯩꯅꯩ ꯑꯃꯗꯤ ꯍꯨ ꯌꯥꯎꯕ ꯄꯣꯠ ꯃꯤꯌꯥꯝꯗ ꯄꯤꯖꯩ ꯍꯥꯏꯅ ꯊꯥꯒꯠꯄꯤꯔꯛꯂꯤꯕ ꯋꯥꯐꯝ ꯑꯁꯤ ꯑꯔꯥꯟꯕ ꯋꯥꯐꯝꯅꯤ꯫ ꯑꯆꯨꯝꯕꯕꯨ ꯄꯥꯝꯖꯕ ꯌꯥꯋꯣꯜ ꯏꯆꯤꯜ ꯏꯅꯥꯎꯁꯤꯡꯅ ꯑꯆꯨꯝꯕꯗꯨ ꯊꯤꯗꯣꯛꯄꯤꯌꯨ ꯍꯥꯏꯅ ꯊꯧꯕꯥꯜ ꯗꯤꯁꯇ꯭ꯔꯤꯛꯀꯤ ꯍꯩꯔꯣꯛ ꯄꯥꯔꯠ 2 ꯇꯧꯔꯥꯡꯕꯝ ꯂꯩꯀꯥꯏ ꯕꯥꯃꯣꯟ ꯂꯩꯔꯛꯇꯒꯤ ꯅꯤꯡꯊꯧꯖꯝ ꯔꯣꯕꯦꯟ, ꯑꯇꯣꯞꯄ ꯃꯤꯡꯅ ꯕꯤꯖꯦꯟ ꯀꯨꯃꯥꯔ, ꯑꯄꯣꯛꯄ ꯂꯩꯈꯤꯗ꯭ꯔꯕ ꯑꯉꯥꯡꯒꯤ ꯃꯔꯤ ꯂꯩꯅꯕꯁꯤꯡꯗ ꯑꯥꯄꯤꯜ ꯇꯧꯔꯛꯂꯤ꯫ ꯍꯤꯔꯝ ꯑꯁꯤꯒꯤ ꯃꯇꯥꯡꯗ ꯉꯁꯤ ꯍꯩꯔꯣꯛ ꯇꯧꯔꯥꯡꯕꯝ ꯂꯩꯀꯥꯏꯗ ꯂꯩꯕ ꯍꯤꯔꯝ ꯑꯁꯤꯒꯤ ꯃꯇꯥꯡꯗ ꯉꯁꯤ ꯍꯩꯔꯣꯛ ꯇꯧꯔꯥꯡꯕꯝ ꯂꯩꯀꯥꯏꯗ ꯂꯩꯀꯥꯏꯒꯤ ꯃꯩꯔꯥ ꯄꯥꯏꯕꯤꯁꯤꯡ ꯌꯥꯎꯅ ꯄꯥꯡꯊꯣꯛꯄ ꯄꯥꯎꯒꯤ ꯃꯤꯐꯝ ꯑꯃꯗ ꯅꯤꯡꯊꯧꯖꯝ ꯔꯣꯕꯦꯟꯅ ꯃꯈꯥ ꯇꯥꯅ ꯍꯥꯏ, ꯃꯃꯥꯡ ꯆꯍꯤ ꯀꯨꯝꯖꯥ ꯏꯪ 2025ꯒꯤ ꯑꯒꯁ ꯊꯥ ꯑꯗꯨꯗꯁꯨ ꯃꯍꯥꯛꯀꯤ ꯃꯊꯛꯇ ꯑꯔꯥꯟꯕ ꯋꯥꯐꯝ ꯀꯌꯥ ꯁꯟꯗꯣꯛꯄꯤꯔꯛꯈꯤ꯫ ꯃꯗꯨꯗ ꯂꯩꯕꯥꯛ ꯃꯤꯌꯥꯝꯅ ꯃꯍꯥꯛ ꯃꯔꯥꯜ ꯂꯩꯇꯦ ꯈꯪꯕꯤꯈ꯭ꯔꯕꯅꯤ꯫ ꯔꯣꯕꯦꯟꯅ ꯍꯥꯏ, ꯃꯥꯅ ꯌꯣꯟꯖꯔꯤꯕ ꯄꯣꯠꯂꯝꯁꯤꯡ ꯑꯁꯤ ꯃꯤꯌꯥꯝꯅ ꯌꯣꯟꯅꯔꯤꯕ ꯄꯣꯠꯁꯤꯡ ꯑꯁꯤꯃꯛꯅꯤ꯫ ꯃꯍꯥꯛ ꯃꯁꯥꯅ ꯄꯥꯝꯖꯕ ꯃꯐꯝꯗꯒꯤ ꯃꯁꯥꯅ ꯄꯣꯠ ꯂꯧꯖꯗꯨꯅ ꯌꯣꯟꯕ ꯑꯁꯤꯗꯤ ꯂꯩꯕꯥꯛ ꯃꯤꯌꯥꯝꯗ ꯀꯥꯏꯗꯕ꯭ꯔꯥ ꯈꯟꯖꯩ꯫ ꯃꯍꯥꯛꯀ ꯂꯂꯣꯟꯃꯤꯟꯅꯕ ꯑꯆꯧꯕ ꯈꯨꯠꯄꯨ ꯑꯃꯅ ꯃꯈꯣꯏꯗꯒꯤ ꯄꯣꯠ ꯂꯧꯏ ꯍꯥꯏꯕ ꯌꯥꯗꯦ ꯍꯥꯏꯗꯨꯅ, ꯄꯣꯠ ꯂꯧ ꯍꯥꯏꯕ ꯌꯥꯗꯦ ꯍꯥꯏꯗꯨꯅ ꯑꯆꯨꯝꯕꯒꯤꯗꯃꯛ ꯂꯩꯕꯤꯔꯤꯕ ꯌꯥꯋꯣꯜ ꯏꯆꯤꯜ ꯏꯅꯥꯎꯁꯤꯡꯗ ꯄꯥꯎ ꯂꯥꯟꯅ ꯇꯝꯁꯤꯟꯕꯗꯒꯤ ꯌꯥꯋꯣꯜ ꯏꯆꯤꯜ ꯏꯅꯥꯎꯁꯤꯡꯅꯁꯨ ꯃꯍꯥꯛꯄꯨ ꯂꯥꯟꯅ ꯂꯧꯕꯤꯔꯤꯕ ꯑꯁꯤ ꯇꯧꯕꯤꯒꯅꯨ꯫ ꯑꯆꯨꯝꯕꯒꯤꯗꯃꯛ ꯂꯩꯕꯤꯔꯤꯕ ꯌꯥꯋꯣꯜ ꯏꯆꯤꯜ ꯏꯅꯥꯎꯁꯤꯡꯅꯁꯨ ꯑꯆꯨꯝꯕ ꯑꯗꯨ ꯊꯤꯗꯣꯛꯄꯤꯌꯨ ꯍꯥꯏꯕ ꯋꯥꯐꯝꯁꯨ ꯔꯣꯕꯦꯟꯅ ꯊꯝꯈꯤ꯫ ꯄꯟꯕ ꯌꯥꯕꯗꯤ, ꯅꯤꯡꯊꯧꯖꯝ ꯔꯣꯕꯦꯟ ꯑꯁꯤ ꯍꯩꯔꯣꯛ ꯋꯥꯡꯖꯤꯡ ꯂꯝꯈꯥꯏ ꯅ꯭ꯌꯨ ꯃꯥꯔꯀꯦꯠꯇ ꯀ꯭ꯋꯥ ꯃꯔꯨ ꯃꯅꯥ ꯌꯣꯟꯕꯒꯤ ꯗꯨꯀꯥꯟ ꯐꯝꯕꯅꯤ꯫ ꯍꯧꯈꯤꯕ ꯀꯨꯝꯖꯥ ꯏꯪ 2025ꯒꯤ ꯑꯒꯁ 10ꯒꯤ ꯑꯉꯟꯕ ꯑꯌꯨꯛꯇ ꯃꯁꯛ ꯈꯪꯗꯕꯁꯤꯡꯅ ꯃꯍꯥꯛꯀꯤ ꯗꯨꯀꯥꯟꯗ ꯅꯣꯡꯃꯩ ꯔꯥꯎꯟ ꯑꯅꯤ ꯀꯥꯞꯁꯤꯜꯂꯝꯕꯒꯤ ꯊꯧꯗꯣꯛ ꯑꯃꯁꯨ ꯊꯣꯛꯈ꯭ꯔꯕꯅꯤ꯫ 22/2026ꯇ KCP ꯐꯤꯉꯥꯡ ꯂꯥꯟꯃꯤꯒꯤ ꯐꯦꯁꯕꯨꯛ ꯄꯦꯖꯇ ꯔꯣꯕꯦꯟ ꯑꯩꯕꯨ ꯀꯨꯀꯤ ꯅꯥꯔꯀꯣ ꯇꯦꯔꯣꯔꯤꯁꯠꯁꯤꯡꯒ ꯃꯔꯤ ꯂꯩꯅꯩ ꯑꯃꯗꯤ ꯃꯤꯌꯥꯝꯗ ꯍꯨ ꯄꯤꯖꯩ ꯍꯥꯏꯔꯤꯕ ꯋꯥꯐꯝ ꯑꯁꯤ ꯌꯨꯝꯐꯝ ꯌꯥꯎꯗꯕ ꯑꯔꯥꯟꯕ ꯋꯥꯐꯝꯅꯤ꯫ ꯃꯁꯤ ꯃꯤꯌꯥꯝꯅ ꯊꯥꯖꯕꯤꯒꯅꯨ ꯑꯃꯗꯤ ꯄꯥꯔꯇꯤꯅꯁꯨ ꯃꯁꯤꯒꯤ ꯃꯔꯝꯗ ꯊꯤꯒꯠꯍꯟꯅꯤꯡꯏ꯫ ꯃꯃꯥꯡ ꯆꯍꯤ 2025ꯀꯤ ꯑꯒꯁ ꯊꯥꯗꯁꯨ ꯑꯁꯤꯒ ꯃꯥꯟꯅꯕ ꯑꯔꯥꯟꯕ ꯆꯥꯔꯖ ꯇꯧꯁꯤꯜꯂꯛꯄꯗꯒꯤ ꯑꯩ ꯂꯥꯟꯗꯦ ꯍꯥꯏꯕ ꯃꯌꯥꯝꯅ ꯈꯪꯕꯤꯈ꯭ꯔꯕꯅꯤ꯫ ꯑꯃꯗꯤ ꯑꯩꯒ ꯂꯂꯣꯟꯕ ꯃꯥꯟꯅꯕ ꯁꯛꯇꯤ ꯂꯩꯕ ꯒ꯭ꯔꯨꯞ ꯑꯃꯗꯒꯤ ꯂꯂꯣꯟ ꯏꯇꯤꯛꯀꯤ ꯄꯣꯠ ꯂꯧ ꯍꯥꯏꯕ ꯌꯥꯗꯕꯒꯤꯗꯃꯛꯇ ꯑꯩꯕꯨ ꯑꯔꯥꯟꯕ ꯋꯥꯐꯝ ꯇꯝꯁꯤꯟꯕꯤꯗꯨꯅ ꯑꯆꯨꯝꯕ ꯄꯨꯊꯣꯛꯂꯤꯕ, ꯑꯆꯨꯝꯕ ꯆꯠꯂꯤꯕ ꯏꯆꯤꯜ ꯏꯅꯥꯎꯁꯤꯡꯗ, ꯌꯥꯋꯣꯜ ꯏꯆꯤꯜ ꯏꯅꯥꯎꯁꯤꯡꯗ ꯑꯔꯥꯟꯕ ꯄꯥꯎ ꯇꯝꯁꯤꯟꯕꯤꯗꯨꯅ ꯂꯥꯟꯅ ꯎꯍꯟꯗꯨꯅ ꯑꯩꯕꯨ ꯑꯩꯒꯤ ꯄꯨꯟꯁꯤꯗ ꯂꯂꯣꯟ ꯏꯇꯤꯛꯇ ꯑꯌꯦꯠꯄ ꯄꯤꯕꯁꯤ ꯇꯧꯕꯤꯒꯅꯨ꯫